ꯃꯅꯤꯄꯨꯔ ꯄꯨꯂꯤꯁꯅ ꯆꯤꯡꯒꯤ ꯑꯃꯗꯤ ꯇꯝꯄꯥꯛꯀꯤ ꯃꯐꯝꯁꯤꯡꯗ ꯊꯤꯕ ꯍꯨꯝꯕꯒꯤ ꯊꯕꯛ ꯂꯦꯞꯄ ꯂꯩꯇꯅ ꯆꯠꯊꯕꯗ ꯀꯥꯡꯄꯣꯛꯄꯤ ꯗꯤꯁꯇ꯭ꯔꯤꯛꯀꯤ ꯀꯥꯡꯄꯣꯛꯄꯤ ꯄꯨꯂꯤꯁ ꯁ꯭ꯇꯦꯁꯟꯅ ꯀꯣꯟꯕ ꯃꯧꯍꯤꯡ ꯑꯃꯗꯤ ꯆꯨꯔꯆꯥꯟꯄꯨꯔ ꯗꯤꯁꯇ꯭ꯔꯤꯛꯀꯤ ꯆꯨꯔꯆꯥꯟꯄꯨꯔ ꯄꯨꯂꯤꯁ ꯁ꯭ꯇꯦꯁꯟꯅ ꯀꯣꯟꯕ PK park ꯇꯣꯔꯕꯨꯡꯗꯒꯤ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯁꯦꯀ꯭ꯌꯨꯔꯤꯇꯤ ꯐꯣꯔꯁꯁꯤꯡꯅ ꯀꯥꯡꯄꯣꯛꯄꯤ ꯗꯤꯁꯇ꯭ꯔꯤꯛꯇꯒꯤ ꯐꯥꯒꯠꯄ ꯉꯝꯈꯤꯕ ꯈꯨꯠꯂꯥꯏꯁꯤꯡ ꯑꯗꯨꯗꯤ ꯂꯣꯀꯦꯜ ꯃꯦꯗ ꯀꯦꯅꯟ ꯄꯝꯄꯤ ꯑꯃ, ꯗꯕꯜ ꯕꯦꯔꯦꯜ ꯕꯣꯔ ꯒꯟ ꯑꯃ, ꯃꯦꯒꯖꯤꯟ ꯌꯥꯎꯅ .303 ꯔꯥꯏꯐꯜ ꯑꯃ, ꯃꯦꯒꯖꯤꯟ ꯌꯥꯎꯅ 9 mm ꯄꯤꯁꯇꯣꯜ ꯂꯣꯀꯦꯜ ꯃꯦꯗ ꯑꯃ, number 36 hand grenade without detonator ꯑꯃ, ꯕꯣꯔ ꯔꯥꯏꯐꯜꯁꯀꯤ ꯂꯥꯏꯚ ꯔꯥꯎꯟ 16 ꯑꯃꯗꯤ 7.7 mm ꯕ꯭ꯂꯦꯡꯛ ꯔꯥꯎꯟ ꯇꯔꯦꯠ ꯍꯥꯏꯔꯤꯕꯁꯤꯡ ꯑꯁꯤꯅꯤ꯫ ꯂꯣꯏꯅꯅ ꯆꯨꯔꯆꯥꯟꯄꯨꯔ ꯗꯤꯁꯇ꯭ꯔꯤꯛꯇꯒꯤ ꯐꯥꯒꯠꯄ ꯉꯝꯈ꯭ꯔꯕ ꯈꯨꯠꯂꯥꯏꯁꯤꯡ ꯑꯗꯨꯗꯤ ꯃꯦꯒꯖꯤꯟ ꯌꯥꯎꯅ 9 mm ꯁꯕ ꯃꯦꯆꯤꯟ ꯒꯟ ꯑꯃ, ꯃꯦꯒꯖꯤꯟ ꯌꯥꯎꯅ .303 ꯔꯥꯏꯐꯜ ꯑꯃ, ꯁ꯭ꯃꯣꯛ ꯒ꯭ꯔꯦꯅꯦꯗ ꯂꯣꯟꯆꯔ ꯑꯃ, ꯃꯦꯒꯖꯤꯟ ꯌꯥꯎꯅ ꯄꯤꯁꯇꯣꯜ ꯑꯅꯤ, ꯁꯤꯡꯒꯜ ꯕꯦꯔꯦꯜ ꯕ꯭ꯔꯤꯆ ꯂꯣꯗꯦꯗ ꯒꯟ ꯑꯃ, ꯀꯟꯇ꯭ꯔꯤ ꯃꯦꯗ ꯃꯣꯔꯇꯔ ꯄꯝꯄꯤ ꯑꯃ, ꯍꯦꯟ ꯒ꯭ꯔꯦꯅꯦꯗ ꯋꯤꯗꯥꯎꯠ ꯗꯤꯇꯣꯅꯦꯇꯔ ꯃꯔꯤ, ꯁ꯭ꯃꯣꯛ ꯒ꯭ꯔꯦꯅꯦꯗ ꯃꯔꯤ ꯑꯃꯗꯤ 9 mm ꯑꯦꯃꯨꯅꯤꯁꯟ ꯃꯉꯥꯅꯤ꯫